इम्फाल जिरी लंबी असी हौजिक करी फिबमद लैरिबगे लंबी असिगी मतंगदा कनाना करी हाइनरिबगे हाइबगी मतंगदा म्याम पुनमना खंगनरब वफमने लंबी असिगी मतंगदा मरी लेनबसिंगदा मतम मतंगी ओइने चुखिब अकनब नोंजुसिंग अदुदा तासिनरग लैथोकपदि चुमलोय हौकिब सही खरा असिदा चुखिब अकनब नोंजुसिंग अदुना स्टेट असिदा अचौब चैथेंग पीखि हाइबसिदी म्याम पुनमना खंगनरब वफमने हाइरिब अकनब नोंजुसिंग असिना स्टेट असिगी लंबी थोंगदसु अचौब चैफु पीखिबनि मसिगी चाइना अदु अखोइगी अनिसुब लाइफ लाइन नि हाइने लौनरिबा इम्फाल जिरी लंबी असि मयुकनखिबनि असुमना हाना ममांग थक्ता चुखिब अकनब नोंजुसिंग अमदी चाही असिगी ओइनसु मतम मतंगी ओइने चुखिब अकनब नोंजुसिंग अदुना हाइब लंबी असि ओंथोकब फिबम अमत लैहनखिबनि असुमना हाइब लंबी असिना फिबम चरक्तब अमदी फिबम थीना सोक्चिलकपसि महौसागी खुसेमना मरम ओइदुना सुरपा अकनब नोंजुसिंग ताइसिनरग लैथोखिब तारबदि मदु याम लान खोंथांगम ओइगनि हाइना खल्ले हिरम असिगी मतंगदा लैंगाक अमदी मैलिनब डिपार्टमेंट की मिटनाकों ओइनरब हाइदुना लंबी असिगी मतंगदा इपाक टीवी न्यूज़ना कयारक हना रिपोर्ट तौदुना मियामदा खंगनमसु लैख्रबनि हौजिक लंबी असिगी फिल्म साथिना फत्रब मतंगदा हंदक चुखिब अकनब नोंजु अदुदा ताइसिनब तारबदि मतौ करमना दायित्व लैब वंगांगनि हाइना लौगदौरिबनि हाइरिबा हाईवे असिदगी इम्फाल दगी गुवाहाटी फाउब चटपा मतंदा पुंग 50 हेना चंबगी वथोक अमसु लैखिबनि मसिबु हौजिककी मतंग चुनरिब्रा चुनखिद्रब थोदोक असि करीदगी थोकलिबनो हाइबे तारबदि हाइबु लंबी सि मतंग चानब मोंगदा सेंगत्तबदगी थोकपनि हाइबसिनि हाइरिब थोदोक असिना हाइरिब मतम असिदा इम्फाल दिमापुर लंबीदा साउदर्न आगामी पीपल ऑर्गेनाइजेशन सपो अमदी साउदर्न आगामी यूथ ऑर्गेनाइजेशन सयोना बन तौखिब मतंदसु थोकिबनि असुमना इम्फाल दिमापुर लंबीदा कना कना गुम्बना लंबी थिंथिनबगी खोंजंग चंगसिलप मतंदा अखोइना इम्फाल जिरी लंबी असि यामना लूना लौदुन लाखिबनि मरम असिना हाइरिब इम्फाल जिरी हाईवे असिसु मतंग चुना चानब मोंगदा सेंगत्कदबनि हाइब वफम हाना ममांगदगी कयारकन हाइदुन लाखिबनि फना यामना हाइरिब लंबी असि फना निंगथीना सेंगत्पगी थबकसिंग पाइखटलि हाइब तारबसु लंबी असिगी फिबमदि हौजिकसु फगतफम थोकप चांगदा फगतप ngamdri मसी करीदगी ओरक्लिबनो हौजिक चलिब कुमजा सो लिसिंग अनिगी सुमना कुन तरुकी मतम असिदना हाइब लंबी असिगी मतंग असि चटप मतमदा मतम काहेना चंगलकप असिना ताक्लिबदि हाइब नेशनल हाईवे लंबी असि पूरा फेल ओइरे हाइबनि मसीदी नेशनल हाईवे एंड इंफ्रास्ट्रक्चर डेवलपमेंट कोऑपरेशन लिमिटेड की चाउना माइथीब अमनि हाइदबसु यारो मरमदी इम्फाल जिरीबम नेशनल हाईवे की फिबम सुक्चिलक्लिब सरुकसिंग असिदा NHIDPCN सेमजिनबा हौरे हाइरबसु लंबी असिदा हौजिकसु काहेना फिबम सुक्चिलक्पना ड्राइवरसिंग हाइनाय लितन अवाब कया मयुकनरि हाइना लंबी असिदं गाड़ी थौरिब ड्राइवरसिंगना इपाक टीवी न्यूज़ की खुथांगदा कयारक हना वकलकपसु लैख्रबनि मसिग लोइनना जिरी लंबी की थोंगसिंग असिसु अदुक्की मतिक फिबम फत्तबना लंबी अहिद चलिब स्कॉट अमदी गाड़ी थौरिब ड्राइवरसिंगदा चथोक चसिन तौब मतमदा चाउना खुदोंचादब कया मयुकनरग लैरि मरम असिना लैंगांगना मरी लेनब अथॉरिटीसिंगदा लंबी असिदा अहेनबा मिशनरीसिंग अमदी मी थादरगा अतेनबा मतंगी मनुंगदा लंबी असि सेमजिन साजिलिब लोइसिनबिउ हाइबसि मियाम वकत ओइदुन लाखिबनि मसिगे लोइनना मणिपुरी ओइब लॉ एंड ऑर्डर की फिल्म लोइनना नेशनल हाईवे 37 की मौंग चादब फिल्म असिना मरम ओइरगा सिलचर जिरीबम लंबी असिदा पोचै थन्ना यावब गाड़ी चा कया अमसु परिंग लिंगदुना मणिपुर मनुंगदा चटनब मतम ngairaga leiri haibag loinana silchar pandun leiba truck driver singna makhoi gi oiba awaba phim amada leibasi numit tai nipani susilakpu yauri hairi maduna maram oiraga gari sing de yauri ba nga amadi mana masing sing yauna patta pum thaganba polam sing adu pat pum ba horoktuna mahi tawa yosilak hairi पोचे पत्ता पुमथब अदुगी मथक्ता ड्राइवर सिंग माइकई दगी मखोइन लंबीदा मतम कुइना फाइरगा लेरकपना मरम ओइरगा अवाब कया मयुकनरि मखोइदा सेल थुंगि खुदोंग चादब मयुकनबा लमहांगदा मतम सांगना फाइदुन लेबना मरम ओइरगा चाना थक्नबा अमदी अतै तोंगान तोंगान पोलम कयागी अवाटप कया लेरि हाइनसु कयारकना पौदम लखिबा लेख्रे मतंग असिदा अखोइना निसिंगबा याबा वफम अमा हाइबा तारगदि मणिपुरदा हौखिबा कुमजा सो लिसिंगनि गी सुकना 37 बीजेपी लुचिंग लेंगा लाख्रब मतुंगदा इम्फाल जिरी लंबी असि एरोप्लेन ताब याबगी मौंग सेंगोटपनि हाइना सेंट्रल मिनिस्टर मणिपुर लाक्लगा लेबाक मियाम लौथोकलंबसु लैखिबनि असुमना सेंटर की लंबी मरी लेनब मिनिस्टर फाउबा लंबी असि यामना मौंग मरिल ताना सेमगनि हाइना
ꯂꯩꯕꯥꯛ ꯃꯤꯌꯥꯝꯅ ꯊꯥꯖꯕ ꯄꯤꯔꯝꯕꯒ ꯍꯧꯖꯤꯛ ꯂꯩꯔꯤꯕ ꯂꯝꯕꯤ ꯑꯁꯤꯒꯤ ꯑꯣꯏꯔꯤꯕ ꯐꯤꯕꯝ ꯑꯁꯤꯒ ꯌꯦꯡꯅꯕꯗꯗꯤ ꯌꯥꯝꯅ ꯁꯥꯊꯤꯅ ꯈꯦꯠꯅꯔꯦ ꯍꯥꯏꯕꯁꯤꯃꯗꯤ ꯃꯌꯦꯛꯅ ꯇꯥꯔꯕ ꯈꯨꯗꯝꯅꯤ꯫ ꯑꯗꯨꯒ ꯍꯧꯖꯤꯛ ꯁ꯭ꯇꯦꯠ ꯑꯁꯤꯗ ꯑꯣꯏꯔꯤꯕ ꯐꯤꯕꯝ ꯑꯁꯤꯅ ꯍꯥꯏꯕ ꯇꯥꯔꯒꯗꯤ ꯏꯝꯐꯥꯜ ꯖꯤꯔꯤ ꯂꯝꯕꯤ ꯑꯁꯤ ꯌꯥꯝꯅꯃꯛ ꯃꯔꯨꯑꯣꯏꯕ ꯂꯝꯕꯤ ꯑꯃ ꯍꯥꯏꯕꯗꯨ ꯑꯣꯏꯔꯤꯕꯅꯤ꯫ ꯏꯝꯐꯥꯜ ꯗꯤꯃꯥꯄꯨꯔ ꯅꯦꯁꯅꯦꯜ ꯍꯥꯏꯋꯦꯒꯤ ꯑꯣꯏꯅꯗꯤ ꯀꯥꯡꯄꯣꯛꯄꯤꯗ ꯂꯝꯕꯤ ꯊꯤꯡꯖꯤꯟꯈꯤꯕꯅ ꯃꯔꯝ ꯑꯣꯏꯔꯒ ꯈꯨꯗꯣꯡꯆꯥꯗꯕ ꯀꯌꯥ ꯃꯥꯌꯣꯛꯅꯕꯁꯨ ꯀꯌꯥꯔꯛ ꯍꯟꯅ ꯌꯥꯎꯈ꯭ꯔꯦ꯫ ꯃꯔꯝ ꯑꯁꯤꯅ ꯏꯝꯐꯥꯜ ꯃꯅꯨꯡꯗ ꯂꯥꯛꯀꯗꯕ ꯒꯥꯔꯤ ꯄꯨꯝꯅꯃꯛ ꯏꯝꯐꯥꯜ ꯖꯤꯔꯤꯒꯤ ꯅꯦꯁꯅꯦꯜ ꯍꯥꯏꯋꯦꯁꯤꯡꯗ ꯆꯠꯅꯔꯤꯕꯅꯤ꯫ ꯃꯔꯝ ꯑꯁꯤꯅ ꯍꯥꯏꯔꯤꯕ ꯂꯝꯕꯤ ꯑꯁꯤꯒꯤ ꯐꯤꯕꯝ ꯑꯁꯤ ꯌꯥꯝꯅ ꯐꯒꯠꯍꯟꯕꯒꯤ ꯇꯉꯥꯏꯐꯗꯕ ꯂꯩ꯫ ꯑꯗꯨꯕꯨ ꯃꯔꯛ ꯑꯁꯤꯗ ꯍꯥꯏꯔꯤꯕ ꯂꯝꯕꯤ ꯑꯁꯤꯒꯤ ꯍꯧꯖꯤꯛ ꯂꯩꯔꯤꯕ ꯐꯤꯕꯝ ꯑꯁꯤꯅ ꯌꯥꯝꯅ ꯁꯥꯊꯤꯔꯕ ꯐꯤꯕꯝ ꯑꯃꯗꯅꯤ꯫ ꯑꯣꯏꯐꯝ ꯊꯣꯛꯄꯒ ꯑꯣꯏꯔꯤꯕ ꯐꯤꯕꯝ ꯑꯁꯤꯒꯗꯤ ꯌꯥꯝꯅ ꯁꯥꯊꯤꯅ ꯇꯥꯏꯌꯣꯟꯅꯕꯒꯤ ꯃꯑꯣꯡꯗ ꯂꯩꯔꯤ꯫ ꯍꯥꯏꯔꯤꯕ ꯏꯝꯐꯥꯜ ꯖꯤꯔꯤ ꯂꯝꯕꯤ ꯑꯁꯤ LPG ꯒ꯭ꯌꯥꯁ ꯄꯨꯔꯛꯄ ꯇ꯭ꯔꯛ ꯑꯃꯅ ꯏꯝꯐꯥꯜ ꯌꯧꯅꯅꯕ ꯍꯣꯠꯅꯕꯗ ꯅꯨꯃꯤꯠ 4ꯅꯤ ꯆꯪꯂꯦ ꯍꯥꯏꯅ ꯚꯥꯏꯔꯦꯜ ꯆꯠꯈꯤꯕ ꯚꯤꯗꯤꯑꯣ ꯑꯗꯨꯅ ꯍꯥꯏꯔꯤꯕ ꯂꯝꯕꯤ ꯑꯁꯤ ꯀꯔꯝꯕ ꯐꯤꯕꯝꯗ ꯂꯩꯔꯤꯕꯒꯦ ꯍꯥꯏꯕꯗꯨ ꯃꯌꯦꯛ ꯁꯦꯡꯅ ꯇꯥꯛꯈ꯭ꯔꯕꯅꯤ꯫ ꯃꯔꯝ ꯑꯁꯤꯅ ꯃꯅꯤꯄꯨꯔꯒꯤ ꯌꯥꯝꯅꯃꯛ ꯃꯔꯨ ꯑꯣꯏꯔꯤꯕ ꯂꯥꯏꯐꯂꯥꯏꯟ ꯑꯣꯏꯔꯤꯕ ꯂꯝꯕꯤ ꯑꯁꯤ ꯃꯇꯝꯒ ꯆꯨꯅꯕ ꯃꯑꯣꯡꯗ ꯑꯊꯨꯕ ꯃꯇꯝꯗ ꯁꯦꯝꯒꯠꯇꯨꯅ ꯐꯒꯠꯍꯟꯕꯒꯤ ꯇꯉꯥꯏꯐꯗꯕ ꯂꯩ꯫ ꯅꯣꯛꯄ ꯍꯥꯏꯕꯁꯤꯅ ꯈ꯭ꯋꯥꯏꯗꯒꯤ ꯑꯐꯕ ꯍꯤꯗꯥꯛꯅꯤ ꯍꯥꯏꯅ ꯑꯈꯪ ꯑꯍꯩꯁꯤꯡꯅ ꯍꯥꯏꯅꯔꯤꯕ ꯑꯁꯤꯒꯤ ꯃꯇꯥꯡꯗ ꯏꯄꯥꯛ ꯇꯤꯚꯤ ꯅ꯭ꯌꯨꯁꯅ ꯍꯤꯔꯝ ꯑꯁꯤꯒꯤ ꯃꯇꯥꯡꯗ ꯀꯨꯞꯅ ꯊꯤꯖꯤꯜꯂꯨꯕꯗ ꯐꯪꯂꯛꯄ ꯇꯣꯉꯥꯟ ꯇꯣꯉꯥꯟꯕ ꯅꯣꯛꯄꯒꯤ ꯀꯥꯟꯅꯕ ꯈꯔ ꯃꯤꯌꯥꯝꯒꯤ ꯋꯥꯈꯜ ꯂꯧꯁꯤꯡ ꯑꯣꯏꯅꯕ ꯍꯥꯏꯗꯨꯅ ꯈꯨꯗꯣꯜ ꯇꯧꯖꯒꯦ꯫ ꯍꯥꯏꯅꯕ ꯂꯩ, ꯅꯣꯡꯃꯒꯤ ꯃꯅꯨꯡꯗ ꯑꯃꯨꯛꯇꯪ ꯑꯣꯏꯔꯕꯁꯨ ꯊꯋꯥꯏ ꯇꯥꯅ ꯅꯣꯛꯊꯣꯛꯄ ꯉꯝꯗ꯭ꯔꯕ ꯃꯤ ꯑꯗꯨꯗꯤ ꯂꯩꯅꯥ ꯇꯤꯟꯅꯥ ꯀꯌꯥꯒꯤ ꯃꯀꯣꯟ ꯆꯥꯐꯝ, ꯇꯨꯡꯅꯐꯝ ꯑꯣꯏꯔꯛꯇꯨꯅ ꯄꯨꯟꯁꯤ ꯅꯨꯡꯁꯥꯡꯕ ꯍꯥꯏꯕꯗꯨ ꯑꯣꯏꯗꯦ꯫ ꯅꯣꯛꯄꯗ ꯍꯛꯆꯥꯡꯒꯤ ꯀꯌꯥꯠ ꯄꯨꯝꯅꯃꯛ ꯃꯄꯨꯡ ꯐꯥꯅ ꯄꯣꯊꯥꯍꯟꯕꯒ ꯂꯣꯏꯅꯅ ꯏꯃ꯭ꯌꯨꯟ ꯁꯤꯁꯇꯦꯝ ꯀꯟꯈꯠꯍꯜꯂꯤ, ꯏꯅꯔꯖꯤ ꯍꯦꯟꯒꯠꯍꯜꯂꯤ, ꯋꯥꯈꯜ ꯅꯨꯡꯉꯥꯏꯍꯜꯂꯤ ꯑꯃꯗꯤ ꯆꯩꯅꯥꯀꯣꯜ ꯍꯟꯊꯍꯜꯂꯤ꯫ ꯈ꯭ꯋꯥꯏꯗꯒꯤ ꯐꯔꯤꯕꯗꯤ ꯑꯁꯨꯛ ꯌꯥꯝꯅ ꯀꯥꯟꯅꯔꯕ ꯃꯌꯥꯝ ꯑꯁꯤ ꯁꯦꯜ ꯁꯨꯆꯪ ꯆꯪꯗꯅ ꯏꯆꯝ ꯆꯝꯕ ꯃꯤꯅꯣꯛ ꯑꯃꯅ ꯇꯔꯥꯏ ꯍꯦꯛꯇ ꯐꯪꯕ ꯉꯝꯕ ꯍꯥꯏꯕꯁꯤꯅꯤ꯫ ꯃꯇꯝ ꯂꯩꯕ ꯈꯤꯕꯤꯛꯇ ꯅꯣꯛꯇꯨꯅꯇ ꯂꯩꯕ ꯃꯤꯑꯣꯏꯁꯤꯡꯒꯤ ꯏꯃ꯭ꯌꯨꯟ ꯁꯤꯁꯇꯦꯝ ꯃꯄꯥꯡꯒꯜ ꯀꯟꯈꯠꯂꯛꯇꯨꯅ ꯄꯨꯛꯅꯤꯡ ꯑꯃꯗꯤ ꯋꯥꯈꯜ ꯑꯅꯤꯃꯛ ꯐꯤꯕꯝ ꯐꯒꯠꯂꯛꯏ꯫ ꯑꯃꯨꯛꯇꯪ ꯊꯋꯥꯏ ꯇꯥꯅ ꯅꯣꯛꯊꯣꯛꯄꯅ ꯄꯨꯛꯅꯤꯡ ꯋꯥꯈꯜꯒꯤ ꯑꯋꯥꯕ ꯀꯣꯛꯍꯟꯗꯨꯅ ꯃꯁꯜꯁꯤꯡ ꯃꯄꯨꯡ ꯐꯥꯅ ꯄꯣꯊꯥꯍꯜꯂꯤ꯫ ꯏꯃ꯭ꯌꯨꯟ ꯁꯤꯁꯇꯦꯝ ꯀꯟꯈꯠꯍꯟꯗꯨꯅ ꯁ꯭ꯇ꯭ꯔꯦꯁ ꯍꯣꯔꯃꯣꯟ ꯃꯁꯤꯡ ꯍꯟꯊꯍꯟꯕꯒ ꯂꯣꯏꯅꯅ ꯏꯃ꯭ꯌꯨꯟ ꯁꯦꯜ ꯑꯃꯗꯤ ꯑꯦꯟꯇꯤꯕꯣꯗꯤ ꯃꯁꯤꯡ ꯍꯦꯟꯒꯠꯍꯟꯕꯗꯒꯤ ꯂꯩꯅꯥ ꯇꯤꯟꯅꯥ ꯀꯌꯥ ꯆꯪꯍꯟꯗꯦ꯫ ꯅꯣꯛꯄꯅ ꯍꯛꯆꯥꯡ ꯃꯅꯨꯡꯗ ꯑꯦꯟꯗꯣꯔꯐꯤꯟ ꯀꯧꯕ ꯀꯦꯃꯤꯀꯦꯜ ꯃꯈꯜ ꯑꯃ ꯊꯣꯛꯍꯜꯂꯛꯄ ꯃꯔꯝꯅ ꯍꯛꯆꯥꯡ ꯅꯨꯡꯉꯥꯏꯍꯜꯂꯤ꯫ ꯏꯒꯤ ꯏꯆꯦꯜ ꯐꯒꯠꯍꯟꯗꯨꯅ ꯍꯥꯔꯠꯀꯤ ꯐꯤꯕꯝ ꯐꯍꯜꯂꯤ ꯑꯃꯗꯤ ꯍꯥꯔꯠ ꯑꯦꯇꯦꯛꯅꯆꯤꯡꯕ ꯇꯣꯉꯥꯟ ꯇꯣꯉꯥꯟꯕ ꯍꯥꯔꯠꯀꯤ ꯂꯩꯅꯥꯁꯤꯡꯗꯒꯤ ꯉꯥꯛꯊꯣꯛꯄ ꯉꯝꯃꯤ꯫ ꯃꯔꯨꯞ ꯃꯄꯥꯡ ꯑꯣꯏꯕꯒꯤ ꯃꯔꯤ ꯆꯠꯁꯤꯜꯍꯟꯕꯒ ꯂꯣꯏꯅꯅ ꯃꯤꯅ ꯇꯤꯟꯅꯅꯤꯡꯕꯁꯨ ꯄꯣꯛꯏ꯫ ꯐꯅ ꯌꯥꯝꯅ ꯑꯋꯥꯕ ꯇꯥꯔꯕꯁꯨ, ꯋꯥꯈꯜ ꯐꯅ ꯌꯥꯝꯅ ꯅꯨꯡꯉꯥꯏꯇ꯭ꯔꯕꯁꯨ ꯑꯃꯨꯛꯇꯪ ꯊꯋꯥꯏ ꯇꯥꯅ ꯅꯣꯛꯊꯣꯛꯄ ꯉꯝꯂꯕꯗꯤ ꯑꯋꯥ ꯑꯅꯥ ꯄꯨꯝꯅꯃꯛ ꯀꯣꯛꯈꯤꯒꯅꯤ꯫ ꯌꯥꯝꯅ ꯇꯣꯏꯅ ꯅꯣꯛꯀꯟꯕ ꯑꯃꯗꯤ ꯃꯤꯕꯨꯁꯨ ꯅꯣꯛꯍꯟꯕ ꯉꯝꯕ ꯃꯤꯑꯣꯏꯁꯤꯡ ꯑꯗꯨ ꯃꯇꯝ ꯄꯨꯝꯅꯃꯛꯇ ꯇꯔꯥꯝꯅ ꯑꯣꯛꯀꯅꯤ꯫ ꯌꯨꯅꯤꯚꯔꯁꯤꯇꯤ ꯑꯣꯐ ꯃꯦꯔꯤꯂꯦꯟꯗꯒꯤ ꯊꯤꯖꯤꯟ ꯍꯨꯝꯖꯤꯟꯕ ꯀꯥꯡꯕꯨ ꯑꯃꯅ ꯆꯠꯊꯈꯤꯕ ꯑꯈꯟꯅꯕ ꯆꯥꯡꯌꯦꯡꯒꯤ ꯁꯔꯨꯛ ꯑꯃ ꯑꯣꯏꯅ ꯃꯤꯑꯣꯏ ꯈꯔꯕꯨ ꯀꯥꯡꯂꯨꯞ ꯑꯅꯤ ꯊꯣꯛꯅ ꯈꯥꯏꯗꯣꯛꯂꯝꯃꯤ꯫ ꯀꯥꯡꯂꯨꯞ ꯑꯃꯕꯨ ꯑꯋꯥꯕꯒꯤ ꯗ꯭ꯔꯃꯥ ꯌꯦꯡꯍꯜꯂꯒ ꯑꯇꯣꯞꯄ ꯀꯥꯡꯂꯨꯞ ꯑꯃꯕꯨꯅ ꯐꯥꯒꯤꯒꯤ ꯗ꯭ꯔꯃꯥ ꯌꯦꯡꯍꯜꯂꯝꯃꯤ꯫ ꯗ꯭ꯔꯃꯥ ꯂꯣꯏꯔꯕꯒ ꯀꯣꯟꯅ ꯆꯥꯡꯗꯝꯅꯕ ꯃꯇꯝꯗ ꯐꯥꯒꯤꯒꯤ ꯗ꯭ꯔꯃꯥ ꯌꯦꯡꯕ ꯀꯥꯡꯕꯨ ꯑꯗꯨꯒꯤ ꯏꯆꯦꯜ ꯐꯒꯠꯂꯛꯄ ꯊꯦꯡꯅꯈꯤ꯫ ꯏꯃ꯭ꯌꯨꯟ ꯁꯤꯁꯇꯦꯝꯒꯤ ꯃꯄꯥꯡꯒꯜꯁꯨ ꯀꯟꯈꯠꯂꯛꯄꯒ ꯂꯣꯏꯅꯅ ꯋꯥꯈꯜ ꯅꯨꯡꯉꯥꯏꯇꯕ, ꯑꯋꯥꯕ, ꯁ꯭ꯇ꯭ꯔꯦꯁ ꯄꯨꯝꯅꯃꯛ ꯀꯣꯛꯈꯤꯕ ꯊꯦꯡꯅꯔꯝꯃꯤ꯫ ꯑꯇꯣꯞꯄ ꯆꯥꯡꯌꯦꯡ ꯑꯃꯗꯅ ꯗꯥꯏꯕꯦꯇꯤꯁ ꯄꯦꯁꯦꯟ 19ꯕꯨ ꯆꯥꯛ ꯄꯤꯖꯔꯕ ꯃꯇꯨꯡꯗ ꯂꯦꯛꯆꯔ ꯄ꯭ꯔꯣꯒ꯭ꯔꯥꯝ ꯑꯃ ꯌꯥꯎꯍꯜꯂꯝꯃꯤ꯫ ꯑꯗꯨꯒ ꯃꯈꯣꯏꯒꯤ ꯕ꯭ꯂꯗ ꯁꯨꯒꯔ ꯂꯦꯚꯦꯜ ꯑꯣꯟꯗꯨꯅ ꯌꯦꯡꯂꯝꯃꯤ꯫ ꯊꯪꯅꯕ ꯅꯨꯃꯤꯠꯇꯅ ꯍꯥꯏꯔꯤꯕ ꯃꯤꯑꯣꯏꯁꯤꯡ ꯑꯗꯨ ꯆꯥꯛ ꯄꯤꯖꯔꯕ ꯃꯇꯨꯡꯗ ꯐꯥꯒꯤꯒꯤ ꯊꯧꯔꯝ ꯑꯃ ꯌꯦꯡꯍꯜꯂꯒ ꯕ꯭ꯂꯗ ꯁꯨꯒꯔ ꯂꯦꯚꯦꯜ ꯑꯣꯜꯂꯝꯃꯤ꯫ ꯍꯥꯏꯔꯤꯕ ꯃꯤꯑꯣꯏꯁꯤꯡ ꯑꯗꯨ ꯐꯥꯒꯤꯒꯤ ꯊꯧꯔꯝ ꯌꯦꯡꯕ ꯅꯨꯃꯤꯠꯇꯅ ꯕ꯭ꯂꯗ ꯁꯨꯒꯔ ꯂꯦꯚꯦꯜ ꯑꯗꯨ ꯍꯟꯊꯔꯛꯄ ꯊꯦꯡꯅꯈꯤ꯫ ꯑꯔꯨꯕ ꯂꯩꯅꯥ ꯑꯃ ꯅꯥꯕꯗꯒꯤ ꯐꯃꯨꯡꯊꯛꯇ ꯅꯥꯍꯦꯗꯨꯅ ꯂꯩꯔꯤꯕ ꯃꯤꯑꯣꯏ ꯑꯗꯨ ꯐꯥꯎꯕꯗ ꯊꯋꯥꯏ ꯇꯥꯅ ꯑꯃꯨꯛꯇꯪ ꯅꯣꯛꯊꯣꯛꯄ ꯉꯝꯂꯕꯗꯤ ꯆꯩꯅꯥꯀꯣꯜ ꯍꯟꯊꯈꯤꯗꯨꯅ ꯇꯨꯝꯕ ꯌꯥꯍꯜꯂꯤ ꯍꯥꯏꯅꯔꯤꯕꯅꯤ꯫ ꯅꯣꯔꯃꯥꯟ ꯀꯟꯐ꯭ꯌꯨꯁꯅ ꯏꯕ ꯂꯥꯏꯔꯤꯛ ꯑꯦꯅꯥꯇꯣꯃꯤ ꯑꯣꯐ ꯏꯜꯅꯦꯁꯀꯤ ꯃꯇꯨꯡ ꯏꯟꯅ ꯃꯤꯅꯠ 10 ꯈꯛ ꯊꯋꯥꯏ ꯇꯥꯅ ꯅꯣꯛꯊꯣꯛꯄ ꯉꯝꯂꯕꯗꯤ ꯆꯩꯅꯥ ꯈꯥꯡꯂꯤꯕ ꯃꯤꯑꯣꯏ ꯐꯥꯎꯕꯗ ꯄꯨꯡ 2 ꯍꯦꯟꯅ ꯃꯄꯨꯡ ꯐꯥꯅ ꯇꯨꯝꯕ ꯌꯥꯍꯜꯂꯤ ꯍꯥꯏꯅꯔꯤꯕꯅꯤ꯫ ꯃꯤꯄꯨꯝ ꯈꯨꯗꯤꯡꯃꯛ ꯅꯣꯡꯃꯒꯤ ꯃꯅꯨꯡꯗ ꯀꯌꯥꯔꯛ ꯍꯟꯅ ꯃꯔꯝ ꯑꯃ ꯅꯠꯇ꯭ꯔꯒ ꯑꯃꯗꯒꯤ ꯅꯣꯛꯏ꯫ ꯑꯗꯨꯕꯨ ꯅꯣꯛꯄꯗ ꯄꯨꯛꯅꯤꯡ, ꯋꯥꯈꯜ ꯑꯃꯗꯤ ꯍꯛꯆꯥꯡꯗ ꯄꯤꯔꯤꯕ ꯀꯥꯟꯅꯕꯁꯤꯡꯒꯤ ꯃꯇꯥꯡꯗꯗꯤ ꯊꯣꯏꯗꯣꯛꯅ ꯈꯟꯊꯔꯨꯕ ꯑꯃꯠꯇ ꯇꯧꯅꯗꯦ꯫ ꯅꯣꯛꯄꯅ ꯍꯛꯆꯥꯡꯗ ꯀꯥꯟꯅꯕ ꯀꯌꯥꯃꯔꯨꯝ ꯄꯤꯔꯤ꯫ ꯃꯁꯤꯃꯛꯅꯅꯤ ꯅꯣꯛꯄꯅ ꯈ꯭ꯋꯥꯏꯗꯒꯤ ꯑꯐꯕ ꯍꯤꯗꯥꯛꯅꯤ ꯍꯥꯏꯅꯔꯤꯕꯁꯤ꯫ ꯄꯨꯟꯁꯤꯒꯤ ꯇꯥꯡꯀꯛ ꯑꯃ ꯅꯠꯇ꯭ꯔꯒ ꯑꯃꯗ ꯑꯋꯥꯕ ꯈꯨꯗꯣꯡꯊꯤꯕ ꯍꯥꯏꯕꯁꯤꯗꯤ ꯁꯣꯏꯗꯅꯃꯛ ꯃꯥꯌꯣꯛꯅꯔꯒ ꯂꯩꯔꯤꯕꯅꯤ꯫ ꯑꯋꯥꯕ ꯀꯣꯡꯒꯥꯏ ꯑꯃ ꯅꯣꯛꯅ ꯅꯣꯛꯅ ꯃꯥꯌꯣꯛꯅꯗꯨꯅ ꯄꯨꯟꯁꯤꯒꯤ ꯁꯤꯟꯊꯥ ꯄꯥꯡꯕ ꯉꯝꯂꯤꯕ ꯃꯤꯑꯣꯏꯁꯤꯡ ꯑꯗꯨꯕꯨꯅꯤ ꯃꯤꯑꯣꯏ ꯂꯛꯇꯒꯤ ꯇꯣꯝꯊꯤꯟ ꯉꯥꯜꯂꯤꯕ,
ꯃꯤꯌꯥꯝꯅ ꯃꯇꯤꯛ ꯃꯌꯥꯏ ꯁꯛꯅ ꯁꯣꯟꯅꯔꯤꯕ ꯂꯩꯄꯣꯛ ꯑꯣꯏꯅ ꯂꯧꯅꯔꯤꯕ ꯃꯤꯑꯣꯏ ꯈꯨꯗꯤꯡꯃꯛ ꯅꯣꯛꯄꯅ ꯄꯤꯔꯤꯕ ꯇꯣꯉꯥꯟ ꯇꯣꯉꯥꯟꯕ ꯀꯥꯟꯅꯕꯗꯤ ꯃꯩꯊꯣꯡꯗ ꯇꯥꯔꯤꯕ ꯍꯔꯥꯎ ꯇꯌꯥꯝꯕꯒꯤ ꯃꯃꯤ ꯑꯗꯨꯈꯛ ꯅꯠꯇꯦ ꯍꯛꯆꯥꯡ ꯃꯅꯨꯡꯗꯁꯨ ꯑꯍꯣꯡꯕ ꯀꯌꯥ ꯊꯣꯛꯍꯟꯗꯨꯅ ꯀꯌꯥꯠ ꯄꯨꯝꯅꯃꯛ ꯃꯊꯧ ꯅꯤꯡꯊꯤꯅ ꯇꯧꯍꯜꯂꯤ ꯄꯨꯟꯁꯤꯗ ꯀꯔꯝꯕ ꯊꯧꯗꯣꯛ ꯊꯣꯛꯂꯛꯀꯗꯒꯦ ꯍꯥꯏꯕꯗꯨ ꯀꯅꯥꯅꯁꯨ ꯇꯝꯕ ꯉꯝꯗꯦ ꯑꯩꯈꯣꯏꯒꯤ ꯈꯨꯠꯇ ꯂꯩꯕꯁꯨ ꯅꯠꯇꯦ ꯑꯗꯨꯕꯨ ꯊꯣꯛꯂꯤꯕ ꯊꯧꯗꯣꯛꯁꯤꯡ ꯑꯗꯨꯅ ꯄꯨꯟꯁꯤꯗ ꯀꯔꯝꯕ ꯏꯊꯤꯜ ꯄꯤꯍꯟꯕ ꯌꯥꯕꯒꯦ ꯍꯥꯏꯕꯗꯨꯗꯤ ꯏꯁꯥꯒꯤ ꯈꯨꯠꯇ ꯂꯩ ꯑꯔꯨꯕ ꯂꯩꯅꯥ ꯑꯃꯅ ꯅꯥꯔꯕ ꯃꯇꯝ ꯅꯠꯇ꯭ꯔꯒ ꯑꯋꯥꯕ ꯇꯥꯔꯕ ꯃꯇꯝꯗ ꯅꯣꯛꯅꯤꯡꯒꯗꯕ ꯀꯅꯥꯁꯨ ꯂꯩꯔꯝꯂꯣꯏ ꯑꯗꯨꯕꯨ ꯄꯥꯝꯕꯩ ꯑꯃ ꯅꯠꯇ꯭ꯔꯒ ꯑꯃ ꯇꯧꯗꯨꯅ ꯃꯇꯝ ꯑꯗꯨꯗ ꯅꯣꯛꯊꯣꯛꯄ ꯉꯝꯂꯕꯗꯤ ꯑꯋꯥꯕꯒꯤ ꯆꯩꯅꯥ ꯈꯔ ꯃꯈꯩꯗ ꯍꯟꯊꯈꯤꯒꯅꯤ ꯍꯥꯏꯕꯁꯤ ꯑꯈꯪ ꯑꯍꯩꯁꯤꯡꯅ ꯍꯥꯏꯅꯔꯤꯕꯅꯤ ꯃꯤꯌꯥꯝꯗ ꯈꯪꯍꯟꯖꯕ ꯑꯃ ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯥꯄꯤꯜ ꯇꯧꯖꯔꯤ